ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯌꯥꯝꯕꯨꯡ ꯀꯣꯟꯁꯤꯡ 14ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯄ꯭ꯔꯤꯇꯤ ꯊꯥꯡꯂꯝꯕ ꯈꯣꯡꯊꯥꯡꯗꯣ ꯆꯞ ꯂꯦꯞꯄꯤ꯫ ꯉꯥꯏꯍꯥꯛꯇꯨ ꯀꯔꯣꯝꯗ ꯂꯩꯊꯣꯛꯀꯅꯤ ꯈꯪꯗ ꯂꯩꯔꯤꯉꯩ ꯌꯥꯝ ꯊꯨꯅ ꯂꯨꯋꯥꯡꯅ ꯍꯪꯂꯛꯂꯤ꯫ "ꯀꯩꯗꯧꯔꯦ ꯋꯥꯡꯊꯣꯏ? ꯁꯪꯉꯝ ꯅꯠꯇ꯭ꯔꯣ ꯃꯥꯗꯤ? ꯂꯥꯛꯑꯗꯤ ꯏꯃꯨꯡꯗ ꯆꯪꯉꯣꯗꯅ꯫" ꯋꯥꯡꯊꯣꯏ ꯃꯃꯤꯠꯇꯣ ꯄ꯭ꯔꯤꯇꯤꯗ ꯌꯦꯡꯕ ꯂꯦꯞꯇꯦ꯫ ꯑꯃꯨꯛꯅ ꯁꯣꯔꯗꯣ ꯆꯥꯅꯤꯡ ꯇꯥꯅ ꯍꯣꯟꯊꯕ ꯉꯝꯗ꯭ꯔꯤ ꯁꯪꯒ꯭ꯔꯝꯗꯤ꯫ ꯉꯥꯏꯍꯥꯛꯇꯣ ꯑꯀꯟꯕ ꯁꯥꯐꯨ ꯑꯃꯅ ꯌꯩꯁꯤꯜꯂꯛꯇꯨꯅ ꯅꯤꯡꯁꯥ ꯁꯣꯔꯗꯣ ꯈꯪꯂꯦꯝ ꯂꯦꯞꯈꯤꯕꯒꯨꯝ ꯇꯧꯈꯤꯕꯅꯤ꯫ ꯋꯥꯡꯊꯣꯏꯅ ꯊꯨꯅ, "ꯉꯁꯤꯗꯤ ꯋꯥꯔꯤ ꯑꯃꯈꯛꯇ ꯂꯤꯖꯒꯦ꯫ ꯋꯥꯔꯤꯁꯤꯃꯗꯤ ꯂꯣꯏꯕ ꯐꯥꯎꯗ ꯇꯥꯕꯤꯌꯨ꯫ ꯃꯩꯔꯤꯛꯄꯤꯗꯒꯤ ꯃꯩꯖꯥꯎꯕꯤ ꯑꯣꯜꯂꯛꯇꯨꯅ ꯄꯣꯠꯁꯛ ꯑꯃ ꯇꯥꯡꯒꯣꯏ ꯇꯥꯗ꯭ꯔꯤꯕ ꯃꯈꯩ ꯑꯩꯒꯤ ꯊꯃꯣꯏꯁꯤꯅꯁꯨ ꯇꯨꯃꯤꯟ ꯂꯩꯌꯨ ꯌꯥꯔꯣꯏꯗꯧꯔꯦ꯫" ꯂꯨꯋꯥꯡ ꯒ꯭ꯌꯥꯟ ꯇꯥꯗꯅ ꯉꯛꯇꯨꯅ ꯌꯦꯡꯂꯒ ꯂꯩꯔꯤ꯫ ꯄ꯭ꯔꯤꯇꯤ ꯊꯨꯅ ꯃꯃꯥꯏꯗꯣ ꯑꯣꯟ ꯑꯣꯟꯗꯅ ꯂꯩꯊꯣꯡꯐꯝ ꯂꯝꯕꯤ ꯊꯤꯔꯒ ꯑꯦꯛ ꯑꯥ ꯇꯧꯔꯒ ꯍꯥꯏꯔꯛꯂꯤ, "ꯑꯩ ꯏꯃꯨꯡꯗ ꯑꯝꯇ꯫" ꯃꯤ ꯎꯁꯤꯠꯇꯕ ꯃꯥꯟꯕ ꯑꯃꯗꯤ ꯃꯥꯒꯤ ꯑꯋꯥꯕ ꯊꯋꯥꯏ ꯎꯁꯤꯠꯇꯅ ꯂꯧꯏ ꯈꯟꯗꯨꯅ ꯋꯥꯡꯊꯣꯏꯗꯣ ꯁꯥꯎꯅ ꯂꯥꯎꯕꯣꯏ ꯆꯩꯕꯣꯏ ꯇꯧꯅ, "ꯁꯪꯒ꯭ꯔꯝꯅꯤ ꯁꯪꯒ꯭ꯔꯝ, ꯅꯪꯒꯤ ꯃꯇꯝ ꯑꯃꯒꯤ ꯍꯁꯕꯦꯟ꯫" ꯂꯨꯋꯥꯡ ꯋꯥꯗꯨ ꯇꯥꯕꯗ ꯈꯪꯅ ꯄꯨꯛ ꯍꯧꯒꯠꯂꯛꯂꯤ꯫ "ꯀꯩꯅꯣ ꯋꯥꯡꯊꯣꯏ, ꯅꯪꯅ ꯉꯥꯡꯉꯤꯗꯨꯕꯣ?" ꯃꯤ ꯑꯃꯁꯨ ꯄꯥꯈꯠꯅ ꯍꯧꯒꯠꯂꯛꯇꯨꯅ ꯋꯥꯡꯊꯣꯏꯒꯤ ꯃꯅꯥꯛꯇ ꯆꯦꯟꯁꯤꯜꯂꯛꯇꯨꯅ ꯈꯨꯇꯨꯝꯅ ꯄꯣꯞ ꯄꯣꯞ ꯁꯨꯔꯤ꯫ "ꯍꯦ, ꯀꯩꯅꯣꯅꯦ ꯅꯪ ꯉꯥꯡꯉꯤꯗꯨꯕꯣ? ꯃꯤ ꯁꯤꯟꯅꯕ ꯇꯥꯔꯦꯅꯦ ꯍꯦ, ꯅꯪꯁꯤꯕꯨ ꯉꯥꯎꯔꯕ꯭ꯔꯣ?" ꯋꯥꯡꯊꯣꯏ ꯁꯥꯎꯅ ꯃꯃꯥꯡꯒꯤ ꯃꯈꯨꯠꯇꯨ ꯀꯟꯊꯠꯂꯤ꯫ "ꯅꯣꯏ ꯀꯩ ꯈꯪꯒꯦ? ꯃꯥꯅ ꯆꯠꯂꯤꯕ ꯁꯥꯖꯠ ꯂꯤꯆꯠ ꯑꯃꯠꯇ ꯑꯩꯅ ꯈꯪꯉꯔꯣꯏꯁꯤꯔꯣ? ꯅꯣꯏꯅ ꯀꯟꯈꯠꯇꯨꯅ ꯊꯝꯕꯒꯤꯅꯤ ꯉꯁꯤ ꯍꯨꯔꯥꯟꯕꯤꯁꯤꯅ ꯑꯐꯕꯤ ꯑꯃꯒꯤ ꯁꯛꯇꯝ ꯂꯥꯡꯗꯨꯅ ꯂꯩꯔꯤꯕꯁꯤ꯫" ꯂꯨꯋꯥꯡꯗꯣ ꯁꯥꯎꯅ ꯄꯥꯏꯁꯤꯜꯂꯛꯂꯒ ꯋꯥꯡꯊꯣꯏꯒꯤ ꯃꯃꯥꯏꯗ ꯈꯨꯄꯥꯛꯅ ꯊꯥꯔꯛꯂꯤ꯫ "ꯑꯗꯨ ꯀꯌꯥꯝ ꯇꯨꯀꯠꯆꯕ? ꯅꯪꯅ ꯅꯇꯩꯕꯁꯤ ꯀꯔꯤ ꯑꯣꯏꯅ ꯈꯜꯂꯤ, ꯍꯥ? ꯃꯤꯅꯥꯏ ꯃꯆꯥ, ꯅꯪ ꯑꯁꯤ ꯍꯥꯠꯇꯣꯛꯄꯤꯌꯨ ꯍꯥꯏꯕ꯭ꯔꯣ?" ꯋꯥꯡꯊꯣꯏ ꯃꯈꯨꯠꯁꯨ ꯍꯟꯈꯤꯗ꯭ꯔꯤ, ꯃꯆꯤꯟꯁꯨ ꯂꯦꯡꯉꯛꯈꯤꯗ꯭ꯔꯤ꯫ ꯃꯇꯧꯗꯨ ꯎꯕꯗ ꯁꯪꯒ꯭ꯔꯝ ꯅꯨꯡꯉꯥꯏꯇ꯭ꯔꯗꯨꯅ ꯑꯆꯤꯛꯄꯗꯨ ꯊꯨꯒꯥꯏꯗꯨꯅ ꯍꯥꯏꯔꯛꯂꯤ, "ꯉꯁꯤꯗꯤ ꯂꯣꯠꯂꯔꯣꯏ꯫ ꯂꯣꯠꯄꯁꯤꯅ ꯃꯤꯁꯛ ꯑꯃꯅ ꯑꯔꯣꯟꯕ ꯃꯥꯏꯈꯨꯝ ꯎꯞꯇꯨꯅ ꯗ꯭ꯔꯃꯥ ꯀꯌꯥ ꯁꯥꯟꯅꯔꯤ ꯍꯥꯏꯕꯁꯦ ꯑꯩ ꯃꯌꯦꯛ ꯁꯦꯡꯅ ꯎꯕ ꯐꯪꯂꯦ, ꯁꯥꯔ꯫" ꯄ꯭ꯔꯤꯇꯤ ꯁꯪꯒ꯭ꯔꯝꯅ ꯋꯥ ꯉꯥꯡꯕ ꯍꯧꯔꯛꯄꯗꯨꯗ ꯂꯩꯐꯝ ꯆꯥꯐꯝ ꯈꯪꯈꯤꯗ꯭ꯔꯤ꯫ ꯂꯤꯟꯅ ꯃꯈꯨꯜ ꯆꯪꯂꯝꯗꯥꯏꯗ ꯃꯉꯛ ꯐ꯭ꯔꯦ ꯐ꯭ꯔꯦ ꯍꯥꯏꯕꯒꯨꯝ ꯆꯨꯝꯗ꯭ꯔꯤꯡ ꯆꯨꯝꯅ ꯆꯪꯈꯤꯕꯒꯨꯝ ꯄ꯭ꯔꯤꯇꯤꯁꯨ ꯎꯌꯨꯡꯒꯨꯝ ꯂꯦꯞꯂꯤ꯫ ꯍꯨꯔꯥꯟꯕꯒꯤ ꯂꯤꯆꯠ ꯆꯠꯄꯤ ꯑꯃꯕꯨꯅ ꯌꯨꯝꯁꯤꯒꯤ ꯃꯍꯥꯔꯥꯅꯤ ꯑꯃꯒꯨꯝ ꯊꯝꯕ꯫ ꯑꯗꯨꯒ ꯃꯔꯥꯏꯕꯛ ꯊꯤꯖꯔꯕꯤ ꯌꯨꯝꯒꯤ ꯑꯁꯦꯡꯕ ꯃꯧ ꯑꯃꯗ ꯍꯧꯖꯤꯛ ꯍꯧꯖꯤꯛ ꯃꯤꯅꯥꯏꯒꯨꯝ ꯑꯣꯠ ꯅꯩꯗꯨꯅ ꯊꯝꯕꯤꯕ꯫" ꯄ꯭ꯔꯤꯇꯤꯗ ꯃꯃꯥꯏꯗꯨ ꯑꯣꯟꯁꯤꯟꯈꯤꯗꯨꯅ ꯃꯈꯥ ꯑꯃꯨꯛ ꯇꯥꯔꯛꯂꯤ꯫ "ꯍꯥꯏꯌꯨ ꯄ꯭ꯔꯤꯇꯤ, ꯅꯪ ꯑꯩꯕꯨ ꯁꯦꯡꯅ ꯃꯁꯛ ꯈꯪꯗꯦ ꯍꯥꯏꯌꯨ꯫ ꯈꯪꯗꯦ ꯍꯥꯏꯔꯒꯗꯤ ꯈꯪꯅꯕ ꯑꯩꯅ ꯋꯥ ꯀꯌꯥꯝ ꯍꯥꯏꯔꯛꯂꯅꯤ?" ꯂꯨꯋꯥꯡ ꯑꯁꯥꯎꯕꯅ ꯐꯨꯒꯠꯂꯛꯇꯨꯅ, "ꯍꯩ, ꯀꯩꯅꯣ ꯅꯪ ꯉꯥꯡꯉꯤꯗꯣ? ꯅꯣꯏꯅ ꯄꯥꯝꯃꯤꯁꯤ ꯀꯩꯅꯣ? ꯌꯨꯝꯁꯤꯗ ꯍꯧꯖꯤꯛꯈꯛ ꯂꯥꯛꯑꯒ ꯃꯊꯣꯡ ꯃꯔꯝ ꯈꯪꯗꯅ ꯍꯦꯛꯇ ꯕꯗꯅꯥꯝ ꯇꯧꯕ ꯌꯥꯕ꯭ꯔꯣ? ꯁꯨꯈꯪ ꯈꯪꯗꯕ ꯃꯤ ꯑꯃꯒꯤ ꯄꯨꯟꯁꯤꯕꯨ ꯀꯤꯠ ꯅꯝꯃꯒ ꯃꯔꯥꯜ ꯁꯤꯔꯦ ꯍꯥꯏꯗꯨꯅ ꯑꯦꯛ ꯀꯌꯥ ꯄꯟꯁꯤꯜꯂꯒ ꯅꯄꯨꯟꯁꯤ ꯆꯨꯞꯄꯗꯣ ꯖꯦꯜꯗ ꯊꯝꯕ ꯉꯝꯕ ꯃꯤꯅꯤꯅꯦ꯫" ꯁꯪꯒ꯭ꯔꯝ ꯃꯤ ꯎꯁꯤꯠꯇꯅ ꯅꯣꯛꯈꯠꯂꯛꯂꯤ꯫ "ꯍꯣꯏꯅꯦ, ꯍꯣꯏꯅꯦ, ꯁꯥꯔ꯫ ꯁꯥꯔꯅ ꯄꯥꯝꯕꯗꯣ ꯑꯗꯨꯝ ꯇꯧꯕꯤꯌꯨ꯫ ꯑꯗꯨꯕꯨ ꯁꯣꯝꯅ ꯁꯣꯝꯕ ꯃꯤꯑꯣꯏꯕꯅꯤ ꯑꯃꯅꯤ ꯍꯥꯏꯅ ꯈꯟꯊꯕꯤꯔꯕꯒꯗꯤ ꯃꯤꯑꯣꯏꯕ ꯑꯃꯅ ꯉꯥꯡꯂꯤꯕ ꯋꯥꯁꯦ ꯍꯥꯏꯗ ꯂꯧꯁꯤꯟꯕꯤꯕ ꯊꯣꯛꯄ꯭ꯔꯥ ꯍꯥꯏꯅ ꯈꯜꯂꯤ꯫" ꯃꯦꯝꯃꯗꯤ ꯀꯔꯤ ꯍꯥꯏꯅ ꯃꯈꯥ ꯇꯥꯔꯛꯄ ꯍꯥꯏꯅ ꯉꯥꯏꯗꯨꯅ ꯂꯩꯔꯤ꯫ ꯂꯨꯋꯥꯡ ꯁꯥꯎꯅꯤꯡꯅꯁꯨ ꯁꯥꯎꯅꯤꯡꯅ ꯋꯥꯗꯨ ꯇꯔꯤ ꯇꯔꯥ ꯊꯣꯛꯅ ꯈꯟꯊꯗꯨꯅ ꯃꯥꯒꯤ ꯍꯥꯟꯅꯒꯤ ꯐꯝꯐꯝꯗꯨꯗ ꯐꯝꯊꯈ꯭ꯔꯦ꯫ ꯁꯪꯒ꯭ꯔꯝ ꯃꯁꯥꯗꯣ ꯑꯁꯥꯎꯕ ꯄꯦꯟꯗꯕ ꯀꯌꯥ ꯑꯃꯅ ꯐꯨꯡꯒꯠꯂꯛꯇꯨꯅ ꯋꯥꯗꯨ ꯇꯞꯅ ꯉꯥꯡꯕ ꯍꯧꯔꯛꯂꯤ꯫ "ꯉꯁꯤ ꯑꯩꯅ ꯌꯨꯝꯁꯤꯗ ꯈꯣꯡ ꯑꯃꯨꯛ ꯊꯥꯡꯖꯤꯜꯂꯛꯄꯁꯦ ꯑꯩ ꯄꯥꯝꯈꯤꯗꯕꯅꯤ꯫ ꯃꯥꯂꯤꯌꯥ ꯀꯅꯥꯅꯣ ꯍꯥꯏꯕ ꯑꯩ ꯆꯞ ꯆꯥꯅ ꯈꯪꯏ꯫ ꯑꯗꯨꯒ ꯃꯥ ꯍꯧꯖꯤꯛ ꯀꯗꯥꯏꯗ ꯂꯩꯔꯤ, ꯀꯔꯤ ꯋꯥꯍꯧꯗꯒꯤ ꯌꯨꯝꯁꯤꯗꯒꯤ ꯆꯦꯟꯊꯣꯔꯛꯄꯅꯣ ꯍꯥꯏꯕꯁꯨ ꯑꯩꯅ ꯂꯣꯏꯅ ꯈꯪꯏ꯫ ꯉꯁꯤ ꯌꯨꯝꯁꯤꯗ ꯃꯥ ꯂꯩꯔꯝꯂꯦ ꯍꯥꯏꯕꯁꯨ ꯑꯩ ꯊꯥꯖꯩ꯫ ꯑꯗꯨꯕꯨ ꯋꯥꯡꯊꯣꯏꯒꯤ ꯈꯜꯂꯒ ꯌꯨꯝꯁꯤꯐꯥꯎ ꯌꯧꯔꯛꯀꯦ ꯈꯟꯅ ꯂꯥꯛꯈꯤꯕꯅꯤ꯫ ꯃꯇꯝ ꯑꯃꯗ ꯄ꯭ꯔꯤꯇꯤ ꯑꯩꯒꯤ ꯅꯨꯄꯤꯅꯤ꯫ ꯍꯧꯖꯤꯛ ꯍꯧꯖꯤꯛ ꯑꯩꯈꯣꯏ ꯑꯅꯤꯒꯤ ꯏꯆꯥ ꯑꯃꯁꯨ ꯂꯩꯖꯔꯦ꯫ ꯁꯦꯡꯅ ꯁꯤꯗ ꯊꯥꯖꯗ꯭ꯔꯒ ꯑꯩ ꯄ꯭ꯔꯨꯐ ꯄꯨꯊꯣꯛꯇꯨꯅ ꯎꯠꯄ ꯉꯝꯖꯒꯅꯤ꯫" ꯂꯨꯋꯥꯡ ꯁꯥꯎꯅ ꯃꯃꯤꯠ ꯈꯥꯅ ꯄ꯭ꯔꯤꯇꯤꯗ ꯌꯦꯡꯂꯛꯂꯤ꯫ ꯄ꯭ꯔꯤꯇꯤꯗꯤ ꯃꯃꯤꯠ ꯀꯨꯞꯇꯅ ꯒ꯭ꯌꯥꯟ ꯇꯥꯗ꯭ꯔꯕꯤ ꯑꯃꯒꯨꯝ ꯌꯨꯡꯗꯨꯅ ꯂꯦꯞꯂꯤ꯫ ꯂꯨꯋꯥꯡ ꯄ꯭ꯔꯤꯇꯤ ꯎꯔꯒ ꯁꯨꯝ ꯁꯨꯝ ꯅꯤꯡꯁꯤꯡꯂꯛꯂꯤ ꯍꯧꯈꯤꯕ ꯃꯇꯝ ꯈꯔꯒꯤ ꯋꯥꯔꯤ ꯃꯌꯥꯝ ꯑꯃ꯫ ꯁꯪꯒ꯭ꯔꯝꯅ ꯌꯨꯝꯁꯤꯗ ꯂꯥꯛꯈꯤꯕ ꯅꯨꯃꯤꯠ ꯑꯃꯗꯤ ꯃꯥꯒꯤ ꯃꯈꯥꯗ ꯊꯕꯛ ꯇꯧꯈꯤꯕ ꯑꯗꯨꯒ ꯄ꯭ꯔꯤꯇꯤꯒꯤ ꯃꯥꯏꯊꯣꯡꯗ ꯁꯪꯒ꯭ꯔꯝ ꯍꯦꯛ ꯎꯕꯒ ꯍꯣꯡꯂꯛꯄ ꯃꯑꯣꯡ ꯃꯇꯧ꯫ ꯆꯤꯡꯅꯅꯤꯡꯉꯥꯏꯒꯤ ꯆꯤꯡꯅꯅꯤꯡꯉꯥꯏ ꯉꯥꯛꯇ꯫ ꯑꯃꯨꯛꯅ ꯃꯥꯂꯤꯌꯥ ꯆꯦꯟꯕ ꯅꯨꯃꯤꯠꯇ ꯁꯪꯒ꯭ꯔꯝ ꯌꯥꯎꯈꯤꯗꯦ꯫ ꯃꯇꯝꯗꯨꯗꯗꯤ ꯊꯣꯏꯅ ꯍꯦꯟꯅ ꯈꯟꯖꯤꯜꯂꯨꯗꯕꯅꯤ꯫ ꯉꯁꯤꯗꯤ ꯃꯃꯤ ꯁꯨꯝ ꯁꯨꯝ ꯁꯦꯡꯗꯣꯔꯛꯂꯤ꯫ ꯂꯨꯋꯥꯡ ꯃꯁꯥꯗꯨ ꯃꯩꯅ ꯆꯥꯛꯄꯒꯨꯝ ꯕꯪ ꯕꯪ ꯁꯥꯒꯠꯄ ꯍꯧꯔꯦ꯫ "ꯁꯪꯒ꯭ꯔꯝ, ꯑꯁꯨꯛ ꯀꯨꯏꯕ ꯃꯇꯝꯁꯦ ꯀꯩꯒꯤꯅꯣ ꯅꯪꯅ ꯑꯩꯉꯣꯟꯗ ꯂꯣꯠꯇꯨꯅ ꯂꯩꯁꯦ?" ꯁꯪꯒ꯭ꯔꯝ ꯊꯨꯅ ꯅꯨꯡꯉꯥꯏꯇꯕ ꯃꯥꯏꯊꯣꯡ ꯑꯃꯒ ꯂꯣꯏꯅꯅ ꯇꯞꯅ ꯏꯪꯅ ꯈꯨꯝꯂꯛꯂꯤ꯫ ꯑꯩꯒꯤ ꯏꯆꯥꯗ ꯑꯁꯦꯡꯕ ꯃꯃꯥꯒꯤ ꯃꯁꯛ ꯑꯩ ꯎꯠꯅꯤꯡꯈꯤꯗꯦ꯫ ꯑꯗꯨꯒ ꯁꯥꯔꯒꯤ ꯃꯈꯥꯗ ꯊꯕꯛ ꯇꯧꯔꯝꯕꯁꯨ ꯑꯩ ꯁꯥꯔꯒꯤ ꯂꯤꯆꯠꯇ ꯌꯥꯅꯤꯡꯗꯕ ꯀꯌꯥ ꯂꯩ꯫ ꯉꯁꯤꯗꯤ ꯄꯨꯝꯅꯃꯛ ꯇꯣꯛꯂꯒꯦ꯫ ꯂꯤꯊꯣꯛꯄ ꯍꯧꯔꯕ ꯋꯥꯔꯤꯁꯤ ꯁꯣꯏꯗꯅ ꯇꯥꯅꯤꯡꯉꯝꯒꯅꯤ ꯍꯥꯏꯕ ꯑꯩ ꯈꯪꯏ꯫ ꯋꯥꯔꯤꯗꯨ ꯂꯤꯖꯒꯦ꯫" ꯂꯨꯋꯥꯡ ꯃꯃꯤꯠ ꯏꯃꯨꯡ ꯉꯥꯡꯅ ꯌꯦꯡꯗꯨꯅ ꯂꯩꯔꯦ, ꯂꯤꯔꯛꯀꯗꯧꯔꯤꯕ ꯋꯥꯔꯤꯗꯨ ꯉꯥꯏꯔꯗꯨꯅ꯫ ꯆꯍꯤ 5ꯒꯤ ꯃꯃꯥꯡꯒꯤ ꯃꯇꯝ, ꯗꯦꯜꯂꯤꯗ ꯂꯩꯔꯤꯉꯩ ꯑꯔꯣꯠꯄ ꯋꯥꯔꯤꯅꯤ꯫ ꯁꯅꯥꯂꯦꯝꯕ ꯃꯈꯥ ꯇꯝꯊꯔꯔꯣꯏꯒꯦ ꯍꯥꯏꯔꯦ, ꯑꯗꯨꯕꯨ ꯃꯄꯥꯗ ꯗꯦꯜꯂꯤꯗ ꯁꯨꯝ ꯂꯩꯅꯕ ꯇꯛꯁꯤꯜꯂꯤ꯫ "ꯍꯩꯃꯥ, ꯅꯪꯅ ꯇꯝꯃꯔꯣꯏ ꯍꯥꯏꯔꯗꯤ ꯅꯪꯁꯨ ꯁꯤꯗ ꯊꯣꯛꯂꯛꯑꯣꯗꯅ꯫ ꯅꯅꯥꯎ ꯅꯨꯄꯥꯁꯨ ꯂꯣꯏꯗꯧꯔꯕꯅꯦ꯫ ꯗꯣꯛꯇꯔ ꯍꯥꯏꯕꯗꯣ ꯑꯃꯨꯛ ꯑꯣꯏꯈ꯭ꯔꯗꯧꯅꯦ꯫" ꯁꯅꯥꯂꯦꯝꯕ ꯌꯥꯅꯤꯡꯗꯕ ꯃꯑꯣꯡ ꯎꯠꯂꯗꯨꯅ, "ꯄꯥꯕꯨꯡ, ꯌꯥꯔꯗꯤ ꯑꯩ ꯁꯤꯗ ꯁꯨꯝ ꯂꯩꯔꯒꯦ꯫ ꯄꯥꯕꯨꯡꯅꯁꯨ ꯑꯌꯦꯠꯄ ꯄꯤꯕꯤꯔꯅꯨ꯫ ꯑꯩꯁꯨ ꯄꯥꯈꯪ ꯑꯃꯅꯤ, ꯅꯨꯡꯉꯥꯏꯕ ꯄꯥꯝꯃꯤ꯫ ꯑꯗꯨꯃꯛꯅ ꯄꯥꯕꯨꯡꯗꯒꯤ ꯄꯩꯁꯥ ꯀꯌꯥ ꯅꯤꯔꯒꯦ? ꯑꯩꯅ ꯁꯤꯗ ꯅꯨꯡꯉꯥꯏꯅ ꯂꯩꯊꯣꯛꯀꯗꯕ ꯅꯠꯇꯦ꯫" ꯄꯨꯟꯁꯤꯕ ꯇꯔꯪ ꯆꯠꯂꯤ, ꯀꯔꯤꯅꯣ ꯃꯥꯅ ꯍꯥꯏꯔꯤꯕ ꯋꯥꯗꯨ ꯈꯟꯅ꯫ "ꯀꯔꯤꯅꯣꯅꯦ ꯃꯁꯤꯅ ꯉꯥꯡꯉꯤꯁꯤꯕꯣ? ꯐꯔꯦ, ꯐꯔꯦ, ꯏꯆꯥꯅ ꯌꯥꯗ꯭ꯔꯕꯗꯤ ꯃꯐꯝꯗꯨꯗ ꯃꯇꯝ ꯈꯔꯅꯦ ꯁ꯭ꯇꯦꯕꯜ ꯇꯧꯕꯗꯣ꯫ ꯄꯥꯕꯨꯡ ꯌꯦꯠꯂꯔꯣꯏꯀꯣ꯫" ꯁꯅꯥꯂꯦꯝꯕꯁꯨ ꯍꯔꯥꯎꯅ, "thank you ꯄꯥꯕꯨꯡ, ꯑꯩ ꯌꯥꯝ ꯍꯔꯥꯎꯏ꯫ ꯑꯗꯣ ꯄꯥꯕꯨꯡ, ꯄꯩꯁꯥ ꯈꯤꯇ ꯊꯥꯕꯤꯔꯣ꯫ ꯍꯟꯗꯛꯁꯦ ꯏꯔꯥꯡ ꯈꯔ ꯊꯣꯛꯄ ꯃꯥꯜꯂꯦ, ꯑꯗꯨꯏ ꯄꯣꯠ ꯆꯩ ꯈꯤꯇ ꯂꯧꯁꯤꯟꯒꯦꯅ ꯇꯧꯅꯤ꯫" "ꯍꯣꯏ, ꯍꯣꯏ, ꯄꯥꯕꯨꯡ ꯊꯥꯔꯛꯂꯒꯦ꯫ ꯅꯃꯥ ꯄꯥꯏꯍꯜꯂꯛꯈꯤꯗ꯭ꯔꯥ?" ꯁꯅꯥꯂꯦꯝꯕ ꯅꯣꯛꯃꯤ ꯅꯣꯛꯃꯤ, "ꯏꯃꯥꯗꯤ ꯅꯨꯡꯇꯤꯒꯤ ꯋꯥꯔꯤ ꯁꯥꯟꯅꯩꯗ꯫ ꯋꯥꯔꯤ ꯀꯩꯁꯨ ꯂꯩꯇ꯭ꯔꯦ꯫ ꯑꯗꯨꯗ ꯄꯥꯕꯨꯡꯗꯁꯨ ꯈꯤꯇ ꯂꯣꯏꯅꯕꯤꯌꯣꯅ ꯍꯥꯏꯒꯦ ꯇꯧꯅꯤ꯫" ꯐꯣꯟꯗ ꯊꯝꯅꯔꯕ ꯃꯇꯨꯡ ꯃꯥꯔꯀꯦꯠꯇ ꯁꯨꯝ ꯀꯣꯏꯊꯣꯔꯛꯄꯣꯏ ꯀꯩꯕꯣꯏ, ꯗꯤꯜ ꯂꯦꯟꯕꯣꯏ ꯀꯩꯕꯣꯏ, ꯄꯣꯠ ꯂꯩꯕꯣꯏ ꯀꯩꯕꯣꯏ ꯇꯧꯅ ꯆꯠꯄ ꯍꯧꯔꯛꯂꯤ꯫ "ꯑꯩꯁꯦ ꯅꯪꯉꯣꯟꯗ ꯍꯦꯜꯞ ꯑꯝꯇ ꯅꯤꯖꯒꯦ꯫ ꯄ꯭ꯂꯤꯖ, ꯑꯩꯕꯨ ꯁꯦꯐ ꯑꯣꯏꯒꯗꯧꯕ ꯃꯐꯝ ꯑꯃꯗ ꯄꯨꯕꯤꯌꯨ꯫ ꯑꯥꯔ ꯌꯨ ꯃꯤꯇꯩ?" ꯇꯨꯡꯗꯒꯤ ꯅꯨꯄꯤ ꯑꯃꯅ ꯍꯥꯏꯔꯛꯄ ꯋꯥꯗꯨꯗ ꯈꯪꯄ꯭ꯔꯦꯛ ꯈꯪꯅ ꯃꯃꯥꯏ ꯑꯣꯟꯊꯣꯔꯛꯄꯗ ꯅꯨꯄꯤ ꯑꯃ ꯇꯅꯧ ꯇꯅꯧꯕꯤ ꯈꯖꯥꯏꯗꯨ ꯄꯥꯈꯠꯄꯒꯤ ꯏꯉꯥꯡ ꯉꯥꯡꯁꯤꯟꯅ ꯂꯩꯔꯝꯕꯗꯨ ꯎꯔꯒ ꯁꯅꯥꯂꯦꯝꯕꯁꯨ ꯅꯨꯡꯉꯥꯏꯇꯕ ꯑꯃꯗꯤ ꯄꯣꯛꯂꯦ꯫ "ꯑꯣꯏ, ꯑꯥ ꯂꯩꯔꯦ, ꯑꯁꯤ ꯇꯥꯟꯅꯧ꯫" ꯄ꯭ꯔꯤꯇꯤ ꯃꯗꯨ ꯍꯦꯛ ꯇꯥꯕꯒ ꯁꯅꯥꯂꯦꯝꯕꯒꯤ ꯃꯈꯨꯠꯇꯨ ꯆꯤꯡꯂꯒ ꯆꯦꯟꯕ ꯍꯧꯔꯛꯂꯤ꯫ ꯀꯥꯆꯤꯟ ꯑꯣꯏꯔꯞꯅ ꯌꯧꯔꯛꯄ ꯑꯗꯥꯏꯗ ꯁꯅꯥꯂꯦꯝꯕ ꯄ꯭ꯔꯤꯇꯤꯕꯨ ꯐꯤ ꯌꯣꯟꯐꯝ ꯑꯃꯗ ꯆꯪꯗꯨꯅ ꯂꯣꯠꯃꯤꯟꯅꯔꯤ꯫ ꯁꯣꯝꯗ ꯅꯨꯄꯥ ꯈꯔꯗꯨ ꯄ꯭ꯔꯤꯇꯤꯕꯨ ꯊꯤꯐꯝ ꯈꯪꯗ ꯂꯣꯠꯁꯤꯟꯈꯤꯕꯗꯨ ꯁꯥꯎꯅꯤꯡꯕꯅ ꯂꯣꯏꯔꯦ꯫ ꯃꯤꯔꯛꯀ ꯑꯣꯏꯕꯒ ꯏꯪꯂꯤꯁ ꯍꯤꯟꯗꯤ ꯉꯥꯡꯂꯕꯗꯤ ꯋꯥꯗꯨ ꯇꯔꯥꯏꯅ ꯇꯥꯊꯣꯛꯈ꯭ꯔꯅꯤ ꯈꯟꯅ ꯃꯤꯇꯩꯂꯣꯟꯗ ꯋꯥꯗꯨ ꯍꯥꯏꯔꯛꯂꯤ꯫ "ꯐꯔꯦ, ꯆꯠꯂꯁꯤ꯫ ꯑꯁꯨꯛ ꯋꯥꯅ ꯊꯤꯕꯗꯤ ꯐꯪꯂꯔꯣꯏꯗ꯫" ꯅꯨꯄꯥ ꯑꯃ ꯁꯣꯔ ꯁꯥꯡꯅ ꯍꯣꯟꯗꯣꯛ ꯍꯣꯟꯗꯣꯛꯅ, "ꯍꯌꯦꯡꯁꯨ ꯃꯇꯝ ꯂꯩꯔꯤꯗ, ꯀꯩꯁꯨ ꯈꯟꯒꯅꯨ꯫ ꯍꯌꯦꯡꯁꯨ ꯃꯥꯒꯤ ꯂꯩꯐꯝꯗꯨꯗ ꯆꯠꯂꯒ ꯊꯤꯅꯤ꯫ ꯃꯥ ꯀꯗꯥꯏ ꯐꯥꯎꯕ ꯂꯦꯞꯇꯨꯅ ꯃꯥꯡꯂꯒ ꯂꯩꯕ ꯉꯝꯒꯅꯤ?" ꯑꯁꯨꯝꯅ ꯅꯨꯄꯥꯁꯤꯡꯗꯣ ꯇꯨꯡ ꯍꯟ ꯍꯟꯗꯨꯅ ꯌꯦꯡꯂꯝꯂꯒ ꯒ꯭ꯔꯣꯡ ꯒ꯭ꯔꯣꯡ ꯆꯦꯟꯅꯈ꯭ꯔꯦ꯫ ꯉꯁꯥꯏꯗꯒꯤ ꯂꯣꯜꯂꯤꯕ ꯅꯨꯄꯥ ꯅꯨꯄꯤ ꯑꯅꯤꯗꯣ ꯇꯞꯅ ꯋꯥꯔꯤ ꯁꯥꯟꯅꯕ ꯍꯧꯔꯛꯂꯦ꯫ "ꯌꯥꯝ ꯍꯔꯥꯎꯖꯔꯦ, ꯑꯩꯕꯨ ꯁꯤ ꯌꯧꯅ ꯀꯟꯕꯤꯕꯒꯤ꯫" ꯁꯅꯥꯂꯩꯃ ꯅꯣꯛꯃꯤ ꯅꯣꯛꯃꯤ ꯇꯧꯔꯤ, ꯑꯗꯨꯕꯨ ꯃꯥꯏꯊꯣꯡꯗꯗꯤ ꯅꯨꯄꯤꯗꯨꯒꯤ ꯑꯋꯥꯕ ꯃꯃꯤ ꯑꯃꯗꯤ ꯇꯥꯔꯤ꯫ "ꯅꯪ ꯌꯨꯝ ꯐꯥꯎꯕ ꯊꯤꯜꯂꯝꯃꯒꯦ꯫ ꯂꯥꯎ, ꯁꯤꯗ ꯀꯨꯏꯅ ꯂꯩꯒꯨꯝꯁꯦ꯫" "ꯌꯥꯔꯅꯤ, ꯁꯤꯗꯩꯗꯤ ꯅꯪꯁꯨ ꯆꯠꯂꯣ꯫" "ꯑꯩꯁꯨꯅꯦ, ꯁꯤꯅ ꯂꯥꯁꯅꯤ꯫ ꯀꯩꯁꯨ ꯇꯧꯔꯣꯏ, ꯏꯅꯛꯁꯨ ꯅꯛꯏ꯫ ꯑꯩꯈꯣꯏꯁꯨ ꯃꯤꯅ ꯎꯈ꯭ꯔꯒ ꯐꯖꯅ ꯍꯥꯏꯅꯕꯤꯔꯔꯣꯏ꯫" ꯂꯦꯝꯕ ꯃꯕꯣꯛꯅꯤꯡꯗꯨ ꯏꯂꯨꯝ ꯂꯨꯝꯖꯗ꯭ꯔꯦ꯫ "ꯅꯪꯅ ꯌꯥꯔꯅꯤ ꯍꯥꯏꯔꯒ ꯍꯦꯛꯇ ꯌꯥꯗꯧ ꯅꯠꯇꯦ꯫ ꯃꯇꯝꯁꯦ ꯌꯥꯝ ꯐꯠꯇ꯭ꯔꯕꯅꯤ꯫" ꯁꯤ ꯍꯥꯏꯔꯒ ꯌꯥꯗ꯭ꯔꯁꯨ ꯌꯥꯗꯅ ꯅꯝꯐꯨꯗ ꯅꯨꯄꯤꯗꯨꯒꯤ ꯃꯈꯨꯠ ꯆꯤꯡꯂꯗꯨꯅ ꯃꯐꯝꯗꯨꯗꯩ ꯅꯥꯟꯊꯣꯔꯛꯅꯕ ꯍꯣꯠꯅꯔꯛꯂꯤ꯫ "ꯁꯦ, ꯑꯩꯕꯨ ꯊꯥꯗꯣꯛꯑꯁꯦ꯫ ꯃꯤꯅ ꯌꯥꯔꯅꯤ ꯍꯥꯏꯔꯒ ꯀꯩꯒꯤꯅꯣ ꯑꯁꯨꯛ ꯌꯥꯝ ꯑꯅꯝ ꯀꯜꯂꯤꯗꯨꯕꯣ? ꯑꯩꯁꯨ ꯅꯣꯏꯒꯨꯝꯕꯁꯦ ꯊꯦꯡꯅꯗꯧ ꯊꯦꯡꯅꯔꯕ ꯉꯥꯛꯇꯅꯤ꯫ ꯅꯇꯥ ꯇꯧꯁꯤꯟꯅꯕꯗꯤ ꯌꯥꯔꯣꯏ꯫" ꯃꯈꯨꯠꯇꯨ ꯄꯠ ꯀꯛꯊꯠꯇꯨꯅ ꯁꯥꯎꯅ ꯂꯦꯞꯇꯨꯅ ꯂꯩꯈ꯭ꯔꯦ꯫ ꯁꯅꯥꯂꯦꯝꯕ ꯑꯃꯨꯛꯁꯨ ꯃꯁꯥꯅ ꯇꯧꯔꯤꯕꯗꯣ ꯀꯔꯤꯅꯣ ꯈꯟꯅ ꯇꯞꯅ ꯈꯟꯊꯖꯩ꯫ ꯃꯥꯅ ꯑꯗꯨꯝꯅ ꯈꯜꯂꯤꯉꯩ ꯅꯨꯄꯤꯗꯨꯗꯤ ꯒꯝ ꯒꯝ ꯆꯠꯄ ꯍꯧꯈ꯭ꯔꯦ꯫ ꯁꯅꯥꯂꯦꯝꯕꯁꯨ ꯂꯥꯎꯔꯒ ꯊꯨꯅ ꯄ꯭ꯔꯤꯇꯤꯒꯤ ꯇꯨꯡ ꯏꯟꯅꯔꯛꯂꯤ꯫ ꯄ꯭ꯔꯤꯇꯤ ꯇꯨꯡꯗꯒꯤ ꯌꯦꯡꯂꯛꯇꯦ, ꯑꯗꯨꯕꯨ ꯇꯥꯟꯅꯔꯛꯂꯦ ꯍꯥꯏꯕꯁꯤꯃꯗꯤ ꯈꯪꯂꯦ꯫ ꯑꯗꯨꯅ ꯊꯨꯅ ꯃꯥꯁꯨ ꯆꯠꯂꯤꯕꯅꯤ꯫ "ꯀꯩꯅꯣ ꯁꯤꯕꯣ, ꯃꯀꯣꯛ ꯆꯥꯛꯄ ꯖꯥꯠꯂꯣ? ꯉꯁꯥꯏ ꯀꯥꯡꯕꯨꯗꯨꯗꯩ ꯍꯦꯟꯅ ꯁꯥꯊꯤ ꯖꯥꯠꯂꯣ ꯁꯤꯕꯣ? ꯀꯔꯤ ꯅꯨꯡꯒꯦꯅꯦꯅꯦ, ꯍꯦꯛ ꯆꯪꯂꯤꯕꯅꯨꯗ ꯍꯦꯛ ꯌꯧꯔꯦꯗ꯫" ꯒꯝ ꯒꯝ ꯆꯠꯂꯤꯉꯩ ꯊꯨꯅ ꯇꯥꯟꯅꯔꯛꯑꯒ ꯃꯃꯥꯡꯗ ꯈꯪꯂꯦꯞ ꯂꯦꯞꯁꯤꯜꯂꯤ꯫ "ꯅꯪꯅ ꯈꯜꯂꯤꯗꯣ ꯁꯦꯡꯅ ꯂꯥꯜꯂꯤ꯫ ꯑꯩꯗꯤ ꯏꯆꯝ ꯆꯝꯕ ꯃꯤꯅꯤ꯫ ꯑꯗꯨꯒ ꯅꯪꯅ ꯃꯤꯇꯩ ꯅꯨꯄꯤ ꯑꯃ ꯑꯣꯏꯕꯒꯤ ꯑꯩꯅ ꯑꯁꯨꯛ ꯌꯥꯝꯅ ꯀꯔꯤꯁꯨ ꯊꯣꯛꯇꯅꯕ ꯅꯪꯒꯤ ꯀꯦꯌꯔ ꯂꯧꯔꯤꯕꯁꯤꯅꯤ꯫" ꯄ꯭ꯔꯤꯇꯤ ꯊꯨꯅ ꯃꯥꯒꯤ ꯕꯦꯒꯇꯒꯤ ꯃꯍꯤ ꯑꯃ ꯂꯧꯊꯣꯔꯛꯇꯨꯅ ꯒꯠ ꯒꯠ ꯊꯛꯆꯤꯜꯂꯤ꯫ ꯊꯛꯄ ꯍꯦꯛ ꯂꯣꯏꯕꯒ ꯈꯪꯍꯥꯏ ꯈꯪꯖꯤꯜ ꯑꯣꯏꯅ, "ꯑꯣ, ꯍꯥꯏꯖꯤꯜꯂꯣ꯫ ꯍꯦꯛꯇ ꯊꯥꯖꯔꯅꯤꯅꯦ꯫ ꯑꯩꯒꯤ ꯂꯝꯕꯤꯗ ꯌꯦꯜꯂꯛꯀꯅꯨ꯫ ꯅꯪꯁꯨ ꯑꯐꯕ ꯑꯣꯏꯔꯣꯏ꯫ ꯅꯪ ꯑꯣꯏꯔꯦꯗꯅ ꯉꯁꯥꯏ ꯅꯨꯄꯥꯁꯤꯡꯗꯣ ꯑꯩꯕꯨ ꯇꯥꯟꯅꯔꯛꯂꯤꯗꯣ꯫ ꯑꯗꯨꯝ ꯈꯪꯉꯣ ꯑꯗꯨꯗ꯫" ꯈꯖꯤꯛ ꯈꯖꯤꯛ ꯃꯈꯣꯜꯗꯨ ꯐꯥꯏꯔꯒ ꯄ꯭ꯔꯤꯇꯤꯅ ꯍꯥꯏꯔꯛꯄ ꯋꯥꯗꯨ ꯇꯥꯔꯒ ꯉꯁꯥꯏ ꯊꯥꯈ꯭ꯔꯤꯕ ꯄꯣꯠꯇꯣ ꯌꯥꯝꯅ ꯊꯨꯅ ꯃꯌꯥꯏ ꯀꯥꯕ ꯖꯨꯁ ꯃꯈꯜ ꯑꯃꯅꯤ ꯍꯥꯏꯕꯗꯨ ꯒ꯭ꯌꯥꯟ ꯇꯥꯔꯦ꯫ ꯈꯨꯗꯛꯇꯨꯗ ꯄ꯭ꯔꯤꯇꯤꯒꯤ ꯐꯣꯟ ꯑꯃ ꯂꯥꯛꯁꯤꯜꯂꯛꯄꯗꯨꯗ ꯊꯨꯅ ꯐꯣꯟꯗꯣ ꯄꯤꯛ ꯑꯞ ꯇꯧꯔꯗꯨꯅ, "ꯍꯦꯜꯂꯣ, ꯂꯝꯕꯤꯗ ꯂꯩꯔꯦ꯫ ꯍꯣꯏ, ꯑꯩ ꯁꯤꯔꯝꯗꯧꯔꯦ꯫ ꯂꯥꯛꯑꯒꯦ꯫ ꯌꯥꯔꯦ, ꯌꯥꯔꯦ, ꯂꯧꯕ ꯂꯥꯛꯇ꯭ꯔꯁꯨ ꯑꯩ ꯂꯥꯛꯑꯒꯦ꯫ ꯑꯗꯣ ꯂꯣꯀꯦꯁꯟꯗꯣ?" "ꯑꯣ, ꯍꯣꯏ, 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 ꯂꯥꯛꯑꯒꯦ, ꯂꯥꯛꯑꯒꯦ, ꯌꯥꯔꯦ꯫" ꯁꯅꯥꯂꯦꯝ ꯃꯉꯛꯅ ꯃꯆꯤꯟꯗꯒꯤ ꯍꯥꯏꯗꯣꯛꯈꯤ, "ꯀꯩꯕ? ꯍꯣꯇꯦꯜꯗꯅꯦꯕ?" ꯁꯅꯥꯂꯦꯝꯕꯗꯣ ꯉꯛꯅ ꯃꯆꯤꯟꯗꯒꯤ ꯍꯥꯏꯗꯣꯛꯈꯤ꯫ ꯑꯊꯨꯕ ꯃꯇꯝꯁꯤꯗ ꯄ꯭ꯔꯤꯇꯤꯗꯣ ꯇꯦꯛꯁꯤ ꯑꯃ ꯐꯥꯔꯒ ꯄꯤꯔꯛꯂꯤꯕ ꯂꯣꯀꯦꯁꯟꯗꯨ ꯇꯝꯅ ꯆꯠꯈ꯭ꯔꯕꯅꯤ꯫ ꯁꯅꯥꯂꯦꯝꯕ ꯈꯨꯗꯛꯇ ꯋꯥꯡꯊꯣꯏꯗ ꯀꯣꯜ ꯇꯧꯔꯤ꯫ ꯋꯥꯡꯊꯣꯏ ꯍꯥꯊꯨ ꯍꯥꯊꯨ ꯀꯣꯜꯗꯣ ꯄꯥꯏꯈꯠꯂꯛꯂꯤ꯫ "ꯀꯩ ꯂꯩꯔꯦ ꯂꯦꯝꯕ?" ꯁꯅꯥꯂꯦꯝꯕ ꯋꯥꯗꯨ ꯀꯣꯏꯊꯣꯛꯅꯤꯡꯗ꯭ꯔꯤ, ꯊꯨꯅ ꯍꯦꯛꯇ ꯍꯪꯈꯤ꯫ "ꯅꯪ ꯑꯦꯁꯣꯁꯤꯌꯦꯁꯟꯗ ꯂꯩꯕ꯭ꯔꯣ?" ꯗꯦꯜꯂꯤꯗ ꯂꯩꯕ ꯃꯤꯇꯩ ꯃꯆꯥꯁꯤꯡꯒꯤ ꯑꯣꯏꯕ ꯁ꯭ꯇꯨꯗꯦꯟ ꯌꯨꯅꯤꯌꯟ ꯑꯃꯒꯤ ꯁꯦꯀ꯭ꯔꯦꯇꯔꯤ ꯑꯣꯏꯅ ꯐꯝ ꯄꯥꯏꯕꯅꯤ ꯋꯥꯡꯊꯣꯏꯗꯣ꯫ ꯀꯨꯏꯔꯦ, BAꯗꯒꯤꯅꯤ꯫ ꯃꯥꯁꯇꯔ ꯐꯥꯎꯕ ꯇꯝꯃꯛꯄꯁꯤ ꯐꯥꯎꯕ ꯁꯤꯟꯐꯝꯁꯤꯕꯨ ꯈꯣꯏꯗꯥꯖꯔꯨꯕ ꯑꯃꯗꯤ ꯃꯄꯥꯟꯂꯝꯗ ꯂꯥꯏꯔꯤꯛ ꯇꯝꯕ ꯂꯥꯛꯂꯤꯕꯅꯤ ꯍꯥꯏꯔꯒ ꯉꯥꯎꯁꯤꯟ ꯐꯩꯖꯤꯟꯅꯗꯨꯅ ꯇꯣꯉꯥꯟꯕ ꯂꯝꯕꯤ ꯑꯃꯗ ꯆꯠꯈꯤꯕ ꯃꯤꯁꯤꯡꯕꯨ ꯒ꯭ꯌꯥꯟ ꯇꯥꯍꯟꯕ ꯑꯃꯗꯤ ꯑꯃꯠꯇ ꯑꯣꯏꯅ ꯄꯨꯟꯁꯤꯟꯅꯕꯒꯤ ꯌꯥꯝꯅ ꯀꯥꯟꯅꯔꯕ ꯊꯕꯛꯅꯤ ꯈꯟꯗꯨꯅ ꯄꯥꯏꯈꯤꯕ ꯁꯤꯟꯐꯝꯅꯤ꯫ ꯉꯁꯤꯗꯤ ꯗꯦꯜꯂꯤꯒꯤ ꯃꯤꯇꯩ ꯃꯆꯥꯁꯤꯡꯅ ꯋꯥꯡꯊꯣꯏꯕꯨ ꯑꯋꯥꯡꯕ ꯊꯥꯛꯇ ꯊꯥꯡꯒꯠꯇꯨꯅ ꯊꯝꯂꯤ꯫ ꯃꯤꯁꯤꯡꯅ ꯃꯥꯕꯨ ꯏꯀꯥꯏ ꯈꯨꯝꯅꯩ꯫ ꯋꯥꯡꯊꯣꯏ ꯊꯕꯛ ꯑꯃ ꯇꯧꯔꯤꯕꯒꯨꯝ ꯌꯥꯝꯅ ꯊꯨꯅ ꯈꯨꯝꯂꯛꯂꯤ꯫ "ꯑꯩ ꯑꯔꯨꯕ ꯀꯦꯁ ꯑꯃ ꯄꯥꯏ ꯂꯩꯔꯦ꯫ ꯃꯅꯤꯄꯨꯔꯗꯒꯤ ꯅꯨꯄꯤ ꯑꯃ ꯉꯁꯥꯏ ꯁꯦꯛꯇꯔ 20ꯒꯤ ꯕ꯭ꯂꯣꯛ Cꯗ ꯋꯥꯊꯣꯛ ꯂꯥꯟꯊꯣꯛ ꯈꯔ ꯊꯣꯛꯅꯕꯒꯤ ꯃꯆꯦ ꯑꯃꯅ ꯀꯦꯁ ꯊꯥꯡꯒꯠꯂꯛꯄꯅꯤ꯫" ꯁꯅꯥꯂꯦꯝꯕ ꯃꯐꯝꯗꯣ ꯆꯞ ꯃꯥꯟꯅꯔꯛꯄꯗꯨꯗ ꯌꯥꯝ ꯆꯤꯡꯅꯅ, "ꯑꯗꯨꯗꯤ ꯀꯃꯥꯏꯅ ꯇꯧꯈ꯭ꯔꯦ? ꯂꯣꯏꯁꯤꯟꯅꯈ꯭ꯔꯕꯣ?" "ꯀꯗꯥꯏꯗꯩꯅꯣꯗ? ꯅꯨꯄꯤꯗꯣ ꯁꯤꯔꯤꯕ꯭ꯔꯥ ꯆꯪꯉꯤꯕ꯭ꯔꯥ ꯒ꯭ꯌꯥꯟ ꯃꯦꯟ ꯇꯥꯗ꯭ꯔꯤ꯫ ꯀꯔꯤ ꯅꯨꯡꯒꯤ ꯑꯩ ꯁꯤ ꯊꯕꯛꯁꯤꯗ ꯌꯥꯎꯖꯔꯨꯕꯅꯣ ꯈꯪꯗ꯭ꯔꯦ꯫ ꯅꯪ ꯀꯩ ꯂꯩꯔꯦ? ꯍꯥꯏꯔꯛꯑꯣ ꯁꯨꯝ꯫" "ꯅꯪ ꯂꯩꯔꯝꯃꯣ, ꯑꯩ ꯅꯪꯒꯤ ꯅꯥꯛꯇ ꯂꯥꯛꯀꯦ꯫ ꯑꯔꯨꯕ ꯋꯥꯔꯤ ꯑꯃ ꯁꯥꯟꯅꯁꯦ꯫" ꯐꯣꯟ ꯍꯦꯛ ꯊꯝꯃꯒ ꯊꯨꯅ ꯋꯥꯡꯊꯣꯏꯒꯤ ꯅꯥꯛꯇ ꯆꯠꯂꯤ꯫ ꯃꯅꯤꯄꯨꯔ ꯁ꯭ꯇꯨꯗꯦꯟꯠꯁ ꯌꯨꯅꯤꯌꯟ ꯗꯦꯜꯂꯤꯅꯤ꯫ ꯋꯥꯡꯊꯣꯏꯗꯤ ꯑꯦꯁꯣꯁꯤꯌꯦꯁꯟꯒꯤ ꯃꯔꯨꯑꯣꯏꯕ ꯊꯧꯗꯥꯡ ꯂꯧꯕ ꯃꯤꯁꯛ ꯑꯃ ꯑꯣꯏꯕꯅꯔꯥ ꯊꯕꯛꯀꯤ ꯀꯩꯒꯤ ꯌꯥꯝꯅ ꯆꯤꯟꯗꯨꯅ ꯂꯩꯔꯝꯃꯤ꯫ "ꯅꯪ ꯍꯥꯏꯐꯦꯠ ꯀꯨꯝꯃꯒ ꯁꯣꯝꯗ ꯂꯥꯛꯑꯣ, ꯑꯩ ꯅꯪꯕꯨ ꯉꯥꯏꯔꯝꯃꯒꯦ꯫" ꯑꯣꯐꯤꯁꯇꯨꯒꯤ ꯃꯆꯤ ꯑꯣꯏꯔꯞꯅ ꯆꯪꯁꯤꯟꯗꯨꯅ ꯐꯝꯊꯔꯛꯂꯤ꯫ ꯉꯥꯏꯍꯥꯛꯀꯤ ꯃꯇꯨꯡ ꯋꯥꯡꯊꯣꯏ ꯁꯅꯥꯂꯦꯝꯕꯒꯤ ꯃꯅꯥꯛꯇ ꯂꯥꯛꯇꯨꯅ ꯐꯝꯊꯔꯛꯂꯤ꯫ ꯅꯦ ꯇꯥꯅ ꯁꯣꯔ ꯑꯃ ꯍꯣꯜꯂꯕ ꯃꯇꯨꯡ ꯋꯥꯔꯤ ꯁꯥꯟꯅꯕ ꯌꯥꯔꯦ ꯍꯥꯏꯕꯒꯨꯝ ꯋꯥꯗꯨ ꯃꯥꯅ ꯑꯣꯏꯅ ꯍꯧꯗꯣꯔꯛꯂꯤ꯫ "ꯀꯩꯗꯧꯔꯕ ꯋꯥꯔꯤꯅꯣ? ꯌꯨꯝꯒꯤꯔꯣ? ꯀꯩꯒꯤꯅꯣ?" "ꯌꯨꯝꯒꯤ ꯅꯠꯇꯦ꯫" "ꯑꯗꯨ ꯑꯣꯏꯔꯒꯅ ꯔꯨꯝꯗ ꯆꯠꯂꯒ ꯐꯖꯅ ꯁꯥꯟꯅꯧꯔꯁꯦ꯫" ꯁꯅꯥꯂꯦꯝꯕ ꯃꯃꯤꯠꯇꯣ ꯅꯨꯡꯉꯥꯏꯇꯅ ꯌꯦꯡꯖꯔꯗꯨꯅ ꯉꯁꯥꯏ ꯄ꯭ꯔꯤꯇꯤꯅ ꯍꯥꯏꯈꯤꯕ ꯍꯣꯇꯦꯜ ꯃꯃꯤꯡꯗꯣ ꯍꯪꯂꯤ꯫ ꯅꯪ ꯑꯗꯨ ꯈꯪꯉꯤꯀꯣ?" ꯋꯥꯡꯊꯣꯏꯁꯨ ꯏꯉꯛ ꯉꯛꯅ, "ꯍꯥ? ꯀꯅꯥ ꯀꯩꯗꯧꯔꯒꯦ ꯂꯦꯝꯕ?" "ꯑꯗꯨ ꯍꯣꯇꯦꯜꯗꯣ ꯅꯪꯁꯨ ꯈꯪꯂꯕꯅꯤ꯫ ꯑꯆꯧ ꯑꯁꯥꯡ ꯀꯌꯥꯅ ꯀꯨꯞꯅ ꯌꯦꯡꯁꯤꯟ ꯈꯣꯠꯆꯤꯟ ꯇꯧꯔꯕꯁꯨ ꯌꯥꯗ꯭ꯔꯕ ꯃꯐꯝꯅꯤ꯫ ꯃꯤꯇꯩ ꯃꯆꯥꯗ ꯅꯠꯇꯅ ꯂꯝꯗꯝꯁꯤꯒꯤ ꯅꯨꯄꯤ ꯀꯌꯥꯒꯤ ꯏꯁꯥꯒꯤ ꯁꯥꯗꯣꯡ ꯌꯣꯟꯗꯨꯅ ꯄꯩꯁꯥ ꯇꯥꯜꯂꯤꯕ ꯃꯐꯝꯅꯤ꯫ ꯃꯁꯤ ꯅꯪ ꯑꯩꯗ ꯅꯠꯇꯦ, ꯃꯤ ꯑꯌꯥꯝꯕꯅ ꯂꯣꯏꯅ ꯈꯪꯂꯤꯕꯅꯤ꯫ ꯅꯤꯁꯥ ꯆꯥꯕ ꯃꯌꯥꯝꯅ ꯈꯨꯟꯗꯤꯟꯅꯗꯨꯅ ꯂꯩꯔꯕ ꯃꯍꯤꯛꯀꯤ ꯃꯐꯝ ꯑꯃꯅꯤ꯫" ꯁꯅꯥ ꯂꯦꯝꯕꯗꯨ ꯐꯨꯛ ꯍꯧꯒꯠꯂꯤ꯫ "ꯃꯤꯇꯩ ꯃꯆꯥꯕꯨ ꯅꯪ ꯀꯌꯥꯃꯨꯛ ꯌꯥꯝꯅ ꯏꯀꯥꯏ ꯈꯨꯝꯅꯩ?" ꯋꯥꯡꯊꯣꯏꯅ ꯅꯣꯛꯂꯛꯂꯤ꯫ "ꯑꯁꯨꯛ ꯀꯨꯏꯕ ꯃꯇꯝꯁꯤ ꯏꯁꯥꯒꯤ ꯏꯊꯧꯁꯨ ꯅꯠꯇꯅ ꯏꯊꯧꯅꯤ ꯈꯟꯅ ꯃꯤꯇꯩ ꯃꯆꯥꯁꯤꯡꯕꯨ ꯀꯟꯅꯕ ꯍꯣꯠꯅꯕꯗ ꯊꯋꯥꯏ ꯈꯨꯕꯥꯛꯇ ꯍꯥꯞꯇꯨꯅ ꯇꯨꯝꯒꯅ ꯆꯥꯒꯅꯤ ꯈꯪꯗꯕ ꯃꯈꯩ ꯍꯣꯠꯅꯔꯤꯕꯁꯦ ꯀꯅꯥ ꯀꯅꯥꯕꯨ ꯑꯩꯅ ꯅꯨꯡꯁꯤꯕꯒꯤꯅꯣ?" ꯁꯅꯥ ꯂꯦꯝꯕꯗꯣ ꯇꯞꯅ ꯑꯣꯟꯁꯤꯜꯂꯛꯇꯨꯅ, "ꯅꯨꯄꯤ ꯑꯃꯈꯛ ꯃꯐꯝꯗꯨꯗ ꯆꯠꯇꯨꯅ ꯀꯟꯕꯤꯔꯨꯁꯤ꯫ ꯅꯪ ꯌꯥꯒꯗ꯭ꯔꯥ?" "ꯀꯅꯥꯏ ꯅꯨꯄꯤ? ꯅꯪꯒꯤ ꯏ ꯃꯔꯤꯔꯣ?" "ꯅꯠꯇꯦ, ꯑꯩꯒꯤ ꯏ ꯃꯔꯤ ꯅꯠꯇꯦ꯫ ꯑꯗꯨꯕꯨ ꯆꯤꯡꯂꯣꯟ ꯀꯌꯥ ꯑꯃ ꯂꯥꯟꯅ ꯂꯥꯛꯂꯕ ꯑꯩꯈꯣꯏ ꯈꯨꯗꯤꯡꯃꯛꯀꯤ ꯏ ꯃꯔꯤꯅꯤ꯫ ꯈꯟꯅ ꯂꯣꯏꯅꯒꯗꯧꯅꯤ꯫ ꯂꯥꯛꯑꯣ ꯚꯥꯏ, ꯈꯤꯇꯪ ꯊꯨꯔꯦ꯫" ꯑꯅꯤꯗꯨ ꯌꯥꯅꯗꯨꯅ ꯍꯥꯏꯅꯈꯤꯕ ꯍꯣꯇꯦꯜꯗꯨ ꯇꯝꯅ ꯂꯥꯛꯂꯤ꯫ ꯄ꯭ꯔꯤꯇꯤꯗꯨ ꯁꯥꯏꯟ ꯕꯦꯒ ꯃꯆꯥ ꯑꯃ ꯌꯥꯜꯂꯒ ꯆꯨꯔꯨꯠ ꯃꯆꯩ ꯑꯃ ꯆꯤꯡꯗꯨꯅ ꯂꯩꯔꯝꯃꯤ꯫ ꯂꯦꯝꯕ ꯊꯨꯅ ꯆꯪꯁꯤꯟꯗꯨꯅ ꯄ꯭ꯔꯤꯇꯤꯒꯤ ꯃꯈꯨꯠꯇꯨ ꯄꯥꯏꯔꯨꯏ꯫ "ꯂꯥꯎ, ꯌꯨꯝ ꯆꯠꯂꯁꯤ꯫ ꯁꯤꯗ ꯀꯨꯏꯅ ꯂꯩꯔꯅꯨ꯫" ꯄ꯭ꯔꯤꯇꯤꯗꯨ ꯈꯪꯄ꯭ꯔꯦꯛ ꯈꯪꯉꯤ꯫ "ꯀꯩꯅꯣ ꯅꯪ ꯇꯧꯔꯤꯁꯤꯕꯣ? ꯃꯤ ꯑꯁꯨꯛ ꯌꯥꯝ ꯄꯥꯅꯩꯁꯤꯕꯨ ꯀꯩꯒꯤꯅꯣ? ꯅꯪꯕꯨ ꯊꯕꯛꯀ ꯂꯩꯇ꯭ꯔꯕ? ꯅꯪꯕꯨ ꯃꯤꯔꯦꯝꯂꯣ?" "ꯍꯣꯏꯅꯦ, ꯉꯁꯤꯒꯤꯗꯤ ꯃꯤꯔꯦꯝꯅꯤ꯫ ꯅꯪꯕꯨ ꯁꯣꯏꯈꯤꯅꯤ ꯈꯟꯅ ꯃꯤꯔꯦꯝ ꯑꯣꯏꯕꯅꯤ꯫" ꯄ꯭ꯔꯤꯇꯤꯗꯨ ꯈꯪꯅꯣꯛ ꯅꯣꯛꯂꯗꯨꯅ, "ꯍꯣꯏꯅꯦ, ꯍꯣꯏꯅꯦ, ꯑꯩꯅ ꯃꯥꯜꯂꯦꯕ꯫" ꯆꯨꯔꯨꯠꯇꯨ ꯑꯃꯨꯛꯇꯪ ꯆꯤꯡꯂꯒ ꯂꯦꯝꯕꯒꯤ ꯃꯃꯥꯏꯗ ꯀꯥꯝꯁꯤꯜꯂꯤ꯫ "ꯅꯪꯕꯨ ꯑꯩ ꯄꯥꯝꯕ꯭ꯔꯣ? ꯄꯩꯁꯥ ꯀꯌꯥ ꯄꯤꯕ ꯉꯝꯗꯧꯔꯤꯒꯦ?" ꯋꯥꯡꯊꯣꯏꯗꯨ ꯁꯥꯎꯅ ꯅꯥꯀꯟꯗꯒꯤ ꯍꯥꯏꯔꯛꯂꯤ꯫ "ꯍꯩ, ꯋꯥ ꯉꯥꯡꯕꯗ ꯈꯤꯇꯪ ꯌꯦꯡꯂꯒ ꯉꯥꯡꯉꯨ꯫ ꯅꯪ ꯍꯥꯏꯗꯨ ꯀꯩꯅꯣ? ꯑꯩꯁꯦ ꯀꯅꯥꯗꯣ ꯅꯪ ꯃꯁꯛ ꯈꯪꯗ꯭ꯔꯕꯣ?" ꯄ꯭ꯔꯤꯇꯤ ꯋꯥꯡꯊꯣꯏꯗ ꯑꯃꯨꯛꯇꯪ ꯃꯨꯟꯅ ꯌꯦꯡꯂꯛꯂꯤ꯫ ꯂꯥꯏꯕꯛꯇ ꯀꯪꯂꯛꯂꯤꯕ ꯍꯨꯃꯥꯡ ꯃꯔꯤꯛꯁꯤꯡꯗꯣ ꯈꯨꯅꯝꯗꯨꯅ ꯅꯥꯜꯂꯒ ꯇꯩꯊꯣꯛꯂꯤ꯫ "ꯑꯣ, ꯁꯣꯔꯤ꯫" ꯋꯥꯍꯩꯗꯨ ꯈꯛ ꯍꯥꯏꯔꯝꯂꯒ ꯒꯝ ꯒꯝ ꯃꯥꯡꯂꯣꯝꯗ ꯆꯠꯈ꯭ꯔꯦ꯫ ꯅꯨꯄꯥ ꯑꯅꯤꯗꯨꯗꯤ ꯂꯦꯞꯂꯒ ꯌꯦꯡꯂꯗꯨꯅ ꯂꯩꯍꯧꯔꯤ꯫ "ꯈꯔ ꯈꯔ ꯊꯤꯅ ꯊꯤꯅ ꯇꯧꯗ꯭ꯔꯗꯤ ꯌꯥꯝ ꯍꯦꯜꯂꯕꯅꯤ ꯑꯩꯈꯣꯏ ꯃꯤꯇꯩ ꯅꯨꯄꯤꯁꯤꯡꯁꯦ꯫ ꯃꯃꯥ ꯃꯄꯥꯅꯗꯤ ꯂꯥꯏꯔꯤꯛ ꯇꯝꯃꯤꯅꯤ ꯍꯥꯏꯔꯒ ꯊꯥꯔꯝꯗꯣꯏꯅꯤ꯫ ꯁꯤꯗꯅ ꯎꯔꯔꯣꯏ ꯈꯪꯂꯔꯣꯏ ꯈꯟꯅ ꯀꯥꯎ ꯊꯥꯕꯒꯨꯝ ꯊꯥ ꯂꯩꯔꯦ꯫" ꯄ꯭ꯔꯤꯇꯤ ꯆꯣꯡꯂꯤꯕ ꯃꯤꯍꯨꯜꯗꯨ ꯍꯥꯏꯐꯦꯠ ꯐꯥꯊꯖꯗꯨꯅ, "ꯑꯁ, ꯈꯕꯔꯗ ꯌꯥꯎꯔꯝꯅꯤꯗ꯫ ꯑꯦꯁꯣꯁꯤꯌꯦꯁꯟꯗ ꯀꯧꯈꯠꯄ ꯁꯣꯏꯗ꯭ꯔꯤꯕꯅꯤ꯫ ꯇꯦꯛꯁꯤ!" ꯌꯥꯝꯅ ꯊꯨꯅ ꯈꯨꯠ ꯈꯠꯂꯟꯗꯨꯅ ꯃꯥꯒꯤ ꯔꯨꯝ ꯇꯝꯅ ꯆꯠꯈꯤꯅꯕ ꯂꯥꯛꯅꯩ꯫ ꯅꯨꯃꯤꯠꯇꯨꯒꯤ ꯃꯇꯨꯡ ꯄ꯭ꯔꯤꯇꯤꯕꯨ ꯑꯦꯁꯣꯁꯤꯌꯦꯁꯟꯗ ꯀꯧꯈꯠꯇꯨꯅ ꯒ꯭ꯌꯥꯟ ꯇꯥꯅꯕ ꯀꯥꯎꯟꯁꯦꯂꯤꯡ ꯃꯆꯥ ꯑꯃ ꯄꯤꯔꯤ꯫ "ꯁꯨꯃꯥꯏꯅ ꯑꯩꯈꯣꯏ ꯂꯣꯏꯅ ꯉꯥꯎꯊꯣꯛ ꯂꯥꯡꯊꯣꯛꯇꯨꯅ ꯂꯩꯔꯗꯤ ꯃꯅꯤꯄꯨꯔꯗ ꯂꯩꯍꯧꯔꯤꯕ ꯃꯤꯇꯩ ꯃꯆꯥꯁꯤꯡꯗꯨꯅ ꯀꯔꯤ ꯇꯧꯒꯅꯤ?" ꯄ꯭ꯔꯤꯇꯤ ꯃꯉꯛꯇꯨ ꯑꯗꯨꯝ ꯅꯣꯟꯊꯗꯨꯅ ꯂꯩꯔꯤ꯫ ꯋꯥꯡꯊꯣꯏ ꯉꯥꯡꯕ ꯌꯥꯕ ꯈꯔ ꯄꯪꯉꯥꯡꯇ ꯉꯥꯡꯂꯤ꯫ ꯁꯥꯎꯅꯤꯡꯕ, ꯄꯦꯟꯗꯕ ꯃꯌꯥꯝꯗꯨꯅ꯫ "ꯁꯤꯗ ꯑꯩꯈꯣꯏꯕꯨ ꯃꯍꯩ ꯃꯁꯤꯡ ꯇꯝꯂꯨꯕꯅꯤꯅ ꯊꯥꯔꯛꯏꯁꯦ ꯑꯩꯈꯣꯏꯒꯤ ꯂꯩꯕꯥꯛ ꯃꯅꯤꯄꯨꯔꯗꯨꯗꯩ ꯆꯥꯎꯈꯠꯂꯦ ꯈꯟꯅ ꯊꯥꯔꯛꯂꯤꯕ ꯅꯠꯇ꯭ꯔꯣ?" ꯄ꯭ꯔꯤꯇꯤꯗꯨ ꯇꯞꯅ ꯃꯉꯛꯀ ꯅꯣꯝꯂꯤ꯫ "ꯑꯗꯨꯒ ꯀꯩꯒꯤꯅꯣ ꯁꯤꯗ ꯂꯩꯔꯒ ꯍꯦꯟꯅ ꯀꯣꯝꯊꯣꯛꯂꯤꯁꯦ? ꯑꯥꯗꯒꯤ ꯁꯤꯅ ꯍꯦꯜꯂꯦꯅ ꯂꯥꯛꯑꯕꯅꯤꯅ ꯃꯐꯝ ꯆꯥꯅ ꯀꯩꯗꯧ ꯈꯣꯠꯇꯧꯗ꯭ꯔꯕ ꯅꯠꯇ꯭ꯔꯣ? ꯑꯗꯨꯒ ꯃꯥꯏ ꯑꯃꯃꯝ ꯄꯨꯔꯛꯇꯨꯅ ꯑꯩꯈꯣꯏꯒꯤ ꯂꯝꯗꯝꯗ ꯍꯜꯂꯕꯗꯤ ꯃꯃꯥ ꯃꯄꯥ ꯑꯣꯏꯕ ꯀꯌꯥꯒꯤ ꯍꯔꯥꯎ ꯃꯤꯅꯣꯛꯅꯣ ꯑꯩꯈꯣꯏꯅ ꯄꯤꯔꯣꯏꯗꯣꯏꯁꯦ?" "ꯁꯥꯔ, ꯉꯥꯡꯗꯧꯕ ꯂꯣꯏꯕꯤꯔꯕ?" ꯋꯥꯡꯊꯣꯏ ꯃꯆꯤꯟ ꯍꯥꯏꯕ ꯆꯤꯡꯂꯤ꯫ "ꯑꯣ, ꯑꯩꯅ ꯍꯥꯏꯔꯤ ꯃꯌꯥꯝꯁꯦ ꯃꯤꯑꯣꯏꯕ ꯅꯠꯇꯕ ꯑꯇꯣꯞꯄ ꯖꯤꯕ ꯑꯃꯗ ꯋꯥꯔꯤ ꯂꯤꯕꯒ ꯆꯞ ꯃꯥꯟꯅꯔꯕ? ꯐꯔꯦ ꯐꯔꯦ, ꯍꯟꯈꯤꯕ ꯌꯥꯔꯅꯤ꯫ Thank you. ꯉꯁꯥꯏ ꯐꯣꯇꯣ ꯀꯥꯞꯈꯤꯕꯗꯣ ꯀꯛꯊꯠꯄꯤꯌꯨ꯫ ꯑꯩ ꯁꯤꯗ ꯂꯥꯛꯀꯅꯤ ꯈꯪꯗꯅ ꯃꯦꯀꯞ ꯇꯧꯈꯤꯗ꯭ꯔꯦ꯫ ꯁꯛꯇꯣ ꯂꯣꯏꯔꯝꯃꯅꯤ꯫" ꯋꯥꯗꯣ ꯍꯥꯏꯔꯝꯂꯒ ꯃꯤ ꯎꯁꯤꯠꯇꯅ ꯊꯣꯛꯈ꯭ꯔꯦ꯫ ꯋꯥꯡꯊꯣꯏ ꯅꯣꯛꯂꯒ ꯌꯦꯡꯍꯧꯔꯤ꯫ "ꯄꯨꯔꯥ ꯕꯦꯔꯥꯒꯤ ꯅꯨꯄꯤꯅꯤꯅꯦ ꯁꯤꯗꯤ꯫" ꯄ꯭ꯔꯤꯇꯤ ꯊꯣꯛꯂꯛꯄꯗꯣ ꯒꯦꯠꯇ ꯁꯅꯥꯂꯦꯝꯕꯒ ꯊꯦꯡꯅꯩ꯫ "ꯔꯨꯝꯗ ꯑꯗꯨꯝ ꯆꯠꯂꯗꯣꯏ ꯅꯠꯇ꯭ꯔꯣ?" ꯄ꯭ꯔꯤꯇꯤ ꯈꯨꯝꯁꯨ ꯈꯨꯝꯗꯅ ꯃꯃꯤꯠꯇꯨ ꯄꯩꯅ ꯌꯦꯡꯂꯒ ꯂꯩ꯫ ꯁꯅꯥꯂꯦꯝꯕ ꯏꯀꯥꯏꯅ ꯑꯃꯨꯛ ꯅꯣꯛꯂꯤ꯫ ꯃꯤ ꯎꯁꯤꯠꯇꯕ ꯃꯥꯟꯈꯤꯅꯤ ꯈꯟꯅ ꯑꯃꯨꯛ ꯃꯤꯅꯣꯛꯇꯨ ꯐꯥꯖꯤꯜꯂꯤ꯫ "ꯑꯇꯣꯞꯄꯗ ꯆꯠꯂꯣꯏꯗꯕ ꯑꯣꯏꯔꯕꯗꯤ ꯑꯩ ꯑꯗꯨꯝ ꯗ꯭ꯔꯣꯞ ꯇꯧꯕꯤꯔꯝꯃꯒꯦ꯫" ꯄ꯭ꯔꯤꯇꯤꯗꯨ ꯆꯞ ꯂꯦꯞꯄꯤ꯫ "ꯅꯪ ꯑꯩꯁꯦ ꯌꯥꯝ ꯄꯥꯝꯕ ꯃꯥꯜꯂꯦ꯫ ꯇꯨ, ꯎꯕ꯭ꯔꯥ? ꯅꯨꯄꯤ ꯃꯌꯥꯝ ꯆꯠꯂꯤꯁꯦ꯫ ꯑꯁꯤꯗ ꯑꯃ ꯀꯣꯛ ꯈꯜꯂꯣ꯫ ꯑꯁꯤ ꯃꯌꯥꯝꯁꯦ ꯒ꯭ꯌꯥꯟ ꯑꯣꯏꯅ ꯇꯥꯗ꯭ꯔꯣ? ꯑꯗꯨꯏꯅꯦ ꯑꯩꯅ ꯅꯪꯉꯣꯟꯗ ꯊꯤꯟꯕꯤꯔꯝꯒꯦꯅ ꯍꯥꯏꯁꯦ꯫ ꯑꯣ, ꯅꯪ ꯍꯥꯏꯁꯦ ꯑꯩꯁꯦ ꯉꯥꯎꯁꯤꯟꯅꯩ ꯍꯥꯏꯅꯤꯡꯉꯤ ꯅꯠꯇ꯭ꯔꯣ? ꯑꯗꯨꯑꯣꯏꯗꯤ ꯂꯩꯍꯧꯔꯣꯅ꯫ ꯃꯤ ꯃꯇꯨꯡ ꯏꯟꯅꯔꯤꯗꯣ ꯀꯩꯒꯤꯅꯣ?" ꯂꯦꯝꯕ ꯋꯥ ꯍꯥꯏꯒꯦ ꯇꯧꯕꯒ ꯄ꯭ꯔꯤꯇꯤ ꯊꯨꯅ ꯐꯣꯟꯗꯨꯗ, "ꯆꯦ, ꯅꯪ ꯀꯥꯏ ꯂꯩꯒꯦ? ꯑꯩ ꯂꯥꯛꯏꯌꯦ꯫" ꯀꯩꯁꯨ ꯊꯧꯁꯥꯗꯅ ꯆꯠꯈꯤꯒꯦ ꯇꯧꯕꯗꯨꯗ ꯂꯦꯝꯕꯗꯨ ꯄ꯭ꯔꯞ ꯄ꯭ꯔꯞ ꯇꯥꯟꯅꯔꯒ, "ꯑꯩ ꯅꯪꯅ ꯆꯠꯀꯗꯕ ꯂꯝꯕꯤꯗꯣ ꯌꯦꯠꯀꯦ ꯍꯥꯏꯕꯗꯤ ꯅꯠꯇꯦ꯫ ꯑꯗꯣ ꯀꯟꯇꯦꯛ ꯅꯝꯕꯔ ꯑꯃꯈꯛꯇ ꯄꯤꯕꯤꯌꯨ, ꯌꯥꯒꯗ꯭ꯔꯣ?" ꯄ꯭ꯔꯤꯇꯤ ꯈꯪꯍꯧꯗꯅ ꯍꯧꯅ ꯅꯣꯛꯊꯣꯔꯛꯂꯤ꯫ "ꯇꯣ ꯇꯣ, ꯑꯩꯅ ꯉꯔꯥꯡꯅ ꯈꯪꯂꯕꯅꯤ꯫ ꯀꯁꯇꯃꯔ ꯑꯣꯏꯅꯤꯡꯕꯩ ꯇꯧꯔꯤꯅꯦ ꯍꯥꯏꯁꯦ꯫ ꯁꯦ, ꯑꯩꯒꯤ ꯀꯥꯔꯗꯁꯦ ꯂꯩꯔꯦ꯫" ꯕꯦꯒꯇꯒꯤ ꯀꯥꯔꯗ ꯃꯆꯥ ꯑꯃ ꯂꯧꯊꯣꯔꯛꯂꯒ ꯄꯤꯔꯛꯂꯤ꯫ "ꯁꯤꯗ ꯌꯥꯎꯔꯤ ꯅꯝꯕꯔꯁꯦ ꯑꯗꯨꯝ ꯆꯠꯄ ꯅꯠꯇ꯭ꯔꯣ?" "ꯑꯗꯨꯝ ꯇ꯭ꯔꯥꯏ ꯇꯧꯖꯔꯣꯗꯅ꯫" ꯑꯗꯨꯝ ꯆꯠꯈ꯭ꯔꯦ, ꯍꯟꯅ ꯐꯥꯎꯕ ꯌꯦꯡꯂꯝꯗꯅ꯫ ꯂꯦꯝꯕ ꯀꯥꯔꯗꯇꯨ ꯄꯥꯏꯔꯒ ꯄ꯭ꯔꯤꯇꯤꯔꯣꯝꯗ ꯌꯦꯡꯂꯒ ꯂꯩꯍꯧꯔꯦ꯫ "ꯅꯪꯕꯨ ꯍꯦꯟꯅ ꯄꯥꯝꯃꯨꯕꯒꯤ ꯋꯥꯁꯨ ꯅꯠꯇꯦ꯫ ꯑꯗꯣ ꯆꯠꯂꯤꯕ ꯂꯥꯏꯟꯗꯣ ꯈꯖꯤꯛꯇꯪ ꯁꯦꯝꯗꯣꯛꯄ ꯄꯥꯝꯕꯒꯤꯅꯤ꯫ ꯐꯔꯦ, ꯉꯁꯤꯒꯤꯗꯤ ꯆꯠꯂꯣ꯫ ꯍꯣꯔꯦꯟꯗꯒꯤ ꯑꯩꯒꯤ ꯋꯥꯗ ꯅꯪꯅ ꯇꯥꯕꯤꯌꯨꯀꯣ꯫ ꯇꯥꯁꯨ ꯇꯥꯕꯤꯅꯤ ꯍꯥꯏꯕ ꯑꯩ ꯈꯪꯉꯤ꯫ ꯑꯗꯨꯕꯨ ꯑꯩ ꯅꯉꯣꯟꯗ ꯍꯦꯟꯅ ꯅꯛꯁꯤꯟꯅꯅꯕꯗꯤ ꯁꯤꯜꯂꯣꯏ꯫ ꯅꯪꯒꯤ ꯐꯅꯕꯗꯤ ꯇꯧꯒꯦꯅ ꯈꯜꯂꯤ꯫" ꯁꯅꯥꯂꯩꯃ ꯋꯥꯏꯊꯣꯡ ꯃꯀꯥ ꯂꯥꯝꯅ ꯔꯨꯝꯗ ꯍꯜꯂꯛꯂꯤ꯫ ꯀꯔꯤ ꯀꯔꯝꯕ ꯃꯇꯧꯅꯣ, ꯅꯨꯄꯤ ꯑꯃꯒ ꯈꯖꯤꯛꯇꯪ ꯅꯛꯁꯤꯟꯅꯗꯧꯔꯦ ꯍꯥꯏꯕꯒ ꯃꯉꯣꯟꯗ ꯑꯁꯨꯛ ꯌꯥꯝꯅ ꯑꯦꯛꯁꯥꯏꯇꯦꯠ ꯑꯣꯏꯕ꯫ ꯌꯦꯡꯉꯁꯤ, ꯄꯥꯈꯪ ꯃꯥꯁꯤ ꯀꯌꯥꯃꯨꯛ ꯌꯥꯝꯅ ꯈꯣꯟꯁꯦꯡ ꯑꯣꯏꯕ ꯍꯥꯏꯗꯣ꯫ ꯅꯨꯃꯤꯗꯥꯡꯅꯤ꯫ ꯆꯥꯛ ꯇꯣꯛꯂꯛꯄ ꯃꯇꯝ ꯑꯗꯨꯋꯥꯏꯗ ꯂꯦꯝꯕ ꯔꯤꯡ ꯑꯃꯇꯪ ꯊꯦꯡꯍꯜꯂꯤ꯫ ꯄ꯭ꯔꯤꯇꯤꯒꯤ ꯃꯣꯕꯥꯏꯜꯗꯨꯗ ꯇ꯭ꯔꯨ ꯀꯣꯂꯔꯗ ꯁꯅꯥꯂꯩꯃ ꯍꯥꯏꯅ ꯆꯣꯡꯊꯣꯔꯛꯂꯤ꯫ ꯄꯤꯛꯆꯔ ꯃꯆꯥ ꯑꯗꯨꯗꯅ ꯂꯦꯝꯕꯒꯤ ꯐꯣꯇꯣ ꯑꯃ ꯆꯣꯡꯊꯣꯔꯛꯄꯗꯨ ꯎꯔꯒ, "ꯇꯧꯔꯦꯗꯣ ꯁꯤ ꯅꯨꯄꯥꯁꯦ, ꯑꯩꯅ ꯑꯣꯏꯔꯝꯃꯅꯤ ꯈꯪꯉꯕ?" ꯅꯥꯀꯟꯗꯒꯤ ꯄ꯭ꯔꯤꯇꯤꯒ ꯔꯨꯝ ꯄꯨꯟꯅ ꯂꯩꯃꯤꯟꯅꯕꯤ ꯑꯦꯟꯇꯤꯒꯣꯅꯤꯅ, "ꯀꯅꯥꯅꯣ ꯑꯗꯨ ꯈꯣꯏꯗꯥꯅ ꯃꯣꯕꯥꯏꯜꯗꯨꯗ ꯆꯣꯡꯁꯤꯜꯂ ꯌꯦꯡꯉꯤꯗꯨꯕꯣ?" ꯄ꯭ꯔꯤꯇꯤꯗꯨ ꯏꯀꯥꯏ ꯇꯧꯔꯗꯨꯅ, "ꯃꯊꯣꯡ ꯈꯪꯕ ꯃꯤ ꯅꯠꯇꯦꯗ꯫" "ꯍꯩꯁ, ꯆꯤꯡꯅꯩꯀꯣ꯫ ꯃꯊꯣꯡ ꯃꯔꯝ ꯈꯪꯗ꯭ꯔꯒ ꯑꯗꯨꯛ ꯃꯨꯟꯅ ꯌꯦꯡꯂꯤꯗꯨꯅꯗꯤ ꯃꯔꯤ ꯑꯃ ꯂꯩꯅꯕ ꯃꯥꯜꯂꯤꯀꯣ꯫" "ꯑꯁ, ꯑꯝꯇ ꯇꯥꯅꯤꯡꯗꯦꯕ꯫" ꯐꯣꯟꯗꯣ ꯑꯅꯤꯔꯛ ꯑꯍꯨꯝꯂꯛ ꯁꯨꯔꯛꯂꯤ ꯈꯤꯡꯂꯛꯂꯤꯕꯗꯣ꯫ ꯑꯦꯟꯇꯤꯒꯣꯃꯤ ꯅꯣꯛꯂꯒ ꯐꯣꯟꯗꯣ ꯃꯥꯅ ꯑꯣꯏꯅ ꯄꯥꯏꯈꯠꯂꯤ꯫ "ꯍꯦꯜꯂꯣ, ꯀꯅꯥ ꯑꯣꯏꯕꯤꯔꯕꯅꯣ?" ꯁꯅꯥꯂꯩꯃꯗꯣ ꯍꯥꯊꯨ ꯍꯥꯊꯨ ꯐꯣꯟ ꯄꯥꯏꯔꯛꯄꯗꯨꯗ ꯍꯔꯥꯎꯅ, "ꯄ꯭ꯔꯤꯇꯤꯕꯨ ꯂꯩꯕ꯭ꯔꯣ?" ꯐꯣꯟꯗꯣ ꯍꯥꯏꯐꯦꯠ ꯃꯦꯟꯁꯤꯜꯂꯒ ꯑꯦꯟꯇꯤꯒꯣꯅꯤ ꯄ꯭ꯔꯤꯇꯤꯗ ꯃꯤꯠꯆꯤ ꯈꯠꯆꯤꯜꯂꯛꯂꯤ꯫ "ꯀꯃꯥꯏꯅ ꯇꯧꯁꯦꯕ? ꯅꯪ ꯍꯪꯉꯛꯏ꯫" ꯄ꯭ꯔꯤꯇꯤ ꯇꯥꯁꯤꯟꯅꯗꯅ, "ꯅꯪ ꯊꯣꯛꯄ ꯈꯨꯝꯃꯨ ꯀꯩꯅꯣ꯫" "ꯇꯧꯔꯒꯦꯗ ꯁꯤꯗꯤ꯫ ꯑꯣ, ꯄ꯭ꯔꯤꯇꯤꯗꯣ ꯉꯁꯥꯏ ꯑꯦꯛꯁꯤꯗꯦꯟ ꯊꯣꯛꯇꯨꯅ ꯍꯣꯁꯄꯤꯇꯥꯜꯗ ꯂꯩꯔꯦ꯫ ꯀꯅꯥꯅꯦꯅ ꯍꯥꯏꯌꯨꯒꯦ?"